ꯑꯩꯈꯣꯏꯅ ꯑꯩꯅꯕ ꯃꯄꯥ ꯑꯩꯕꯨ ꯊꯥꯗꯣꯛꯇꯨꯅ ꯊꯕꯛ ꯁꯨꯅꯦꯅ ꯆꯠꯈꯤꯕꯗꯒꯤ ꯉꯁꯤ ꯐꯥꯎꯕ ꯃꯐꯝ ꯈꯪꯗꯔꯦ. 하울이 파티 버들해 아씨 어떤 부정이다. ꯈꯤꯇꯪ ꯂꯥꯞꯊꯣꯛꯑ ꯐꯝꯃꯨ ꯌꯥꯗ꯭ꯔꯣ? ꯃꯤꯅꯕꯨ ꯀꯩꯅꯣꯝ ꯈꯟꯅꯤꯡꯉꯤꯅ. ꯁꯦ ꯁꯪꯒꯣꯝꯁꯤ ꯊꯛꯆꯜꯂꯣꯕ. ꯑꯁ ꯅꯪꯅ ꯄꯪꯄꯤꯗ ꯄꯤꯕꯁꯤꯗ ꯏꯀꯥꯏꯕ ꯑꯃ ꯌꯥꯎꯁꯜꯂꯛꯑꯦ ꯑꯁꯦꯡꯕ. ꯑꯣ ꯅꯨꯄꯤ ꯉꯥꯛꯇ ꯂꯩꯕ ꯌꯨꯝꯁꯤꯗ ꯅꯪ ꯏꯁꯤꯡ ꯊꯛꯅꯤꯡꯅꯤꯅ ꯍꯥ? 우습게 보세. 파도 Hey Rocky, polo tu kita lagi mo. Madu yang nang tu mo iba. Tak jadi. ꯑꯩꯒꯤ ꯃꯔꯥꯏꯕꯛ ꯊꯤꯔꯕ ꯏꯄꯥꯗꯣ ꯑꯁꯤ ꯐꯥꯒꯤ ꯁꯤꯡꯈꯩ ꯅꯪ ꯂꯥꯛꯑꯦꯗꯅ. ꯐꯥꯒꯤ ꯁꯤꯡꯈꯩ ꯅꯪ ꯂꯥꯛꯑꯦꯗꯅ. Topa! 비비디! 토파! 비비디! 토파! 비비디! Kita lewat kami. 눈이 째라 ꯑꯁꯤꯗꯤ ꯑꯩꯅ ꯅꯪꯕꯨ ꯀꯟꯕ꯭ꯔꯥ ꯅꯈꯣꯏꯅ ꯑꯩꯕꯨ ꯀꯟꯕꯤꯕ ꯈꯪꯅꯕ